ꯃꯥꯏ ꯚꯤꯗꯤꯑꯣ ꯌꯥꯝ ꯌꯦꯡꯉꯤ, ꯃꯥꯅꯗꯤ ꯈꯪꯉꯝꯃꯣꯏ꯫ ꯑꯗꯨꯒ ꯗꯥ ꯅꯥꯎꯕꯉꯩꯅ ꯑꯗꯨꯝ ꯍꯥꯏꯅꯤꯡꯕ ꯗꯤꯌꯔ ꯑꯝꯇ ꯍꯥꯏꯕꯤꯔꯝꯃꯣꯅꯦ ꯑꯩꯉꯣꯟꯗ꯫ ꯇꯥꯕ ꯀꯥꯟꯗ ꯑꯗꯨꯃꯥꯏꯅ ꯑꯗꯨꯒꯨꯝꯕ ꯑꯃ ꯍꯥꯏꯔꯝꯃꯣꯅꯦ, ꯗꯤꯌꯔ ꯑꯣꯏꯅ꯫ ꯑꯗꯣ ꯑꯩ ꯌꯨꯇꯨꯕꯁꯤꯅꯦ ꯑꯗꯨꯝ ꯊꯦꯡꯅꯈꯤꯕ ꯌꯥꯎꯔꯝꯒꯗ꯭ꯔꯥ? ꯗꯥ ꯅꯥꯎꯕꯉꯩꯅ ꯔꯤꯜꯁ ꯑꯃ ꯅꯝꯕꯗꯣ꯫ ꯊꯧꯕꯥꯜ ꯑꯃ ꯀꯩꯅꯣ ꯇꯧꯔꯒ 2015 ꯌꯨꯝꯒꯤ ꯇꯥꯏꯞꯇ ꯅꯝꯕꯗꯣ꯫ TASNPD꯫ ꯑꯗꯣ ꯇꯥꯃꯤꯅꯣ ꯑꯩꯒꯤ ꯆꯦꯅꯦꯜ ꯅꯍꯥꯟ ꯊꯦꯡꯅꯈ꯭ꯔ ꯑꯩ ꯁ꯭ꯋꯥꯏꯗ ꯊꯦꯡꯅꯈ꯭ꯔꯦ, ꯊꯦꯡꯅꯕꯗꯤ꯫ ꯇꯁꯦꯡꯅ ꯍꯥꯏꯒꯦ, ꯁꯕꯁꯀ꯭ꯔꯥꯏꯕꯇꯤ ꯇꯧꯔꯝꯗꯧ ꯃꯥꯟꯗꯦ꯫ ꯑꯗꯨ ꯍꯣꯔꯦꯟ ꯇꯧꯔꯒꯦ꯫ ꯗꯥꯇꯣꯟꯁꯤꯅꯅꯦ ꯀꯩꯅꯣꯒꯨꯝꯕ, ꯍꯥꯏꯗꯤ ꯋꯤꯌꯔ ꯐꯨꯗꯒꯨꯝꯕ ꯑꯃ ꯍꯥꯏꯔꯝꯃꯣꯅꯦ, ꯍꯥꯏꯗꯤ ꯆꯥꯕꯗ ꯀꯝꯕꯥꯏꯅꯦꯁꯟ ꯏꯆꯥ ꯆꯥꯟꯅꯗꯕ꯫ ꯗꯤꯌꯥꯁꯇ ꯅꯪꯒꯤꯗꯣ? ꯃꯥꯅꯦ꯫ ꯋꯥꯎ, ꯈꯪꯉꯝꯃꯦ꯫ ꯖꯥꯠꯂ ꯈꯪꯉꯝꯃꯦ꯫ ꯃꯥꯅ ꯑꯃꯨꯛ ꯍꯦꯟꯅ ꯈꯪꯕ ꯖꯥꯠ꯫ ꯑꯗꯣ ꯗꯕꯜ ꯃꯤꯅꯤꯡ ꯃꯃꯥꯡꯒꯤ ꯕ꯭ꯂꯣꯛꯇ ꯍꯦꯛꯇ ꯐꯣꯟ ꯍꯦꯛꯇ ꯀꯥꯍꯧꯔꯤꯗꯣ ꯀꯃꯥꯏꯅ ꯇꯧꯔꯤꯅꯣꯕ? ꯃꯃꯥꯡ ꯀꯣꯏ ꯆꯠꯄꯗ? ꯑꯕꯦ ꯃꯤꯁꯨ ꯕ꯭ꯂꯣꯛ ꯌꯨꯇ꯭ꯌꯨꯕ ꯅꯝꯗ꯭ꯔꯗꯤ ꯀꯩꯗꯧꯔꯒꯦ? ꯚꯤꯗꯤꯑꯣ ꯇꯣꯏꯅ ꯊꯥꯒꯠꯇ꯭ꯔꯗꯤ ꯀꯩꯗꯧꯔꯒꯦ? ꯀꯩꯗꯧꯔꯒꯦ? ꯌꯥꯝ ꯇꯣꯏꯅ ꯍꯪꯉꯦꯕ ꯑꯩꯉꯣꯟꯗ꯫ ꯑꯩ ꯚꯤꯗꯤꯑꯣ ꯊꯥꯒꯠꯄ ꯈꯨꯗꯤꯡꯒꯤ ꯀꯩꯒꯤꯅꯣ ꯑꯝꯇ ꯍꯥꯏꯔꯝꯃꯣ꯫ ꯇꯥꯊꯤꯁꯨ ꯂꯩꯔꯦ, ꯇꯥꯊꯤ꯫ ꯃꯌꯥꯝ, ꯉꯁꯤ ꯌꯨꯇ꯭ꯌꯨꯕꯔꯒꯤ ꯕꯣꯜ ꯂꯩꯌꯦꯕꯀꯣ, ꯑꯗꯨꯒꯤ ꯑꯩ ꯆꯠꯂꯤꯌꯦ꯫ ꯑꯗꯣ ꯌꯨꯇ꯭ꯌꯨꯕꯔꯈꯩ ꯂꯥꯛꯈ꯭ꯔꯦꯕꯀꯣ ꯍꯧꯖꯤꯛꯇ꯫ ꯑꯗꯣ ꯎꯠꯂꯛꯀꯦ꯫ ꯁꯤꯗꯅꯦ ꯑꯃꯨꯛꯀꯣ ꯃꯣꯏ ꯌꯨꯇ꯭ꯌꯨꯕꯔꯈꯩ ꯕꯣꯜ ꯁꯥꯟꯅꯗꯣꯏꯅꯦ꯫ ꯌꯨꯇ꯭ꯌꯨꯕꯔ ꯂꯥꯛꯈ꯭ꯔꯦ꯫ ꯑꯗꯣ ꯑꯩ ꯆꯦꯕꯦꯝ ꯈꯣꯏꯗ ꯍꯥꯟꯅ ꯆꯪꯉꯨꯔꯅꯤ꯫ ꯁꯣꯝꯗꯅ ꯕꯣꯜ ꯁꯥꯟꯅꯐꯝ ꯂꯩꯔꯦ, ꯁꯣꯝꯗꯅ ꯆꯦꯕꯦꯝ ꯈꯣꯏ ꯆꯪꯐꯝ ꯂꯩꯔꯦ꯫ ꯃꯌꯥꯝ ꯁꯤꯗ ꯑꯕꯦꯝ ꯕꯤꯁꯅꯨ ꯕ꯭ꯂꯣꯛ ꯀꯩꯗꯧꯈ꯭ꯔꯒꯦ, ꯀꯩꯗꯧꯔꯒꯦ ꯍꯥꯏꯕꯗꯣ ꯍꯣꯔꯦꯟ ꯃꯁꯥꯗ ꯑꯗꯨꯝ ꯍꯣꯔꯦꯟ ꯍꯪꯉꯁꯤ꯫ ꯃꯆꯥꯅꯨꯄꯤꯒ꯫ ꯋꯥ, ꯐꯖꯩꯅꯦ ꯆꯦꯕꯦꯝꯁꯦ꯫ ꯏꯔꯦꯟ! ꯏꯔꯦꯟ! ꯍꯥꯎꯌꯣ꯫ ꯏꯔꯦꯟ! ꯅꯪꯗꯣ ꯃꯌꯥꯝꯅꯅꯦ ꯌꯥꯝ ꯅꯨꯡꯁꯤꯌꯦ, ꯏꯔꯦꯟꯁꯦ ꯌꯥꯝ ꯅꯨꯡꯁꯤꯌꯦ, ꯅꯨꯡꯁꯤꯌꯦꯅ ꯍꯥꯏꯔꯛꯏꯕ꯫ ꯈꯪꯕ꯭ꯔꯥ? ꯃꯌꯥꯝꯅ ꯀꯃꯦꯟꯗ ꯑꯕꯦꯝ ꯕꯤꯁꯅꯨ ꯕ꯭ꯂꯣꯛ, ꯍꯥꯏꯗꯤ ꯃꯣꯏ ꯚꯤꯗꯤꯑꯣ ꯅꯝꯃꯛꯇ꯭ꯔꯗꯤ ꯀꯩꯗꯧꯔꯒꯦ, ꯀꯩꯗꯧꯔꯒꯦ ꯍꯥꯏꯕꯗꯣ꯫ ꯍꯦ, ꯆꯦꯕꯦꯝ, ꯑꯕꯦꯝ ꯕꯤꯁꯅꯨ ꯕ꯭ꯂꯣꯛ ꯌꯨꯇ꯭ꯌꯨꯕ ꯅꯝꯗ꯭ꯔꯗꯤ ꯀꯩꯗꯧꯔꯒꯦ, ꯚꯤꯗꯤꯑꯣ ꯇꯣꯏꯅ ꯊꯥꯒꯠꯇ꯭ꯔꯗꯤ ꯀꯩꯗꯧꯔꯒꯦ, ꯀꯩꯗꯧꯔꯒꯦ ꯌꯥꯝ ꯇꯣꯏꯅ ꯍꯪꯉꯦꯕ ꯑꯩꯉꯣꯟꯗ꯫ ꯑꯩ ꯚꯤꯗꯤꯑꯣ ꯊꯥꯒꯠꯄ ꯈꯨꯗꯤꯡꯒꯤ ꯀꯩꯒꯤꯅꯣ ꯑꯝꯇ ꯍꯥꯏꯔꯝꯃꯣ꯫ ꯅꯁꯥꯃꯛꯇ ꯍꯪꯉꯣ꯫ ꯑꯩꯁꯦ ꯌꯥꯝ ꯀꯟꯅ ꯅꯥꯔꯦ꯫ ꯅꯥꯔꯒ ꯑꯩ ꯑꯃꯨꯛ ꯂꯣꯏꯔꯒ ꯑꯉꯥꯡ ꯑꯃꯨꯛ ꯅꯥꯔꯦ꯫ ꯑꯗꯣ ꯑꯩꯗꯣ ꯍꯧꯖꯤꯛ ꯈꯤꯇꯪ ꯐꯕ ꯍꯧꯒꯠꯂꯛꯑꯦ꯫ ꯚꯤꯗꯤꯑꯣ ꯃꯌꯥꯝ ꯅꯝꯃꯛꯑꯅꯤ꯫ ꯚꯤꯗꯤꯑꯣ ꯅꯝꯕ ꯍꯧꯔꯛꯑꯅꯤꯌꯦ꯫ ꯑꯩꯗꯤ ꯅꯨꯡꯁꯤꯗ꯭ꯔꯥ ꯃꯇꯨ? ꯍꯥꯎ ꯍꯥꯏꯌꯣ꯫ ꯃꯌꯥꯝ, ꯐꯥꯏꯅꯦꯜꯂꯤ ꯑꯩ ꯁꯨꯝ ꯍꯥꯟꯅꯗꯒꯤ ꯁꯨꯝ ꯎꯗꯕꯀꯣ, ꯍꯥꯏꯗꯤ ꯔꯤꯌꯦꯜ ꯂꯥꯏꯐꯇ ꯑꯃꯨꯛꯇ ꯎꯗ꯭ꯔꯤꯕ ꯌꯨꯇ꯭ꯌꯨꯕꯔꯁꯤꯡ ꯎꯠꯂꯛꯀꯦ꯫ ꯑꯩꯁꯦ ꯍꯔꯥꯎꯋꯦ ꯁꯨꯃꯥꯏꯅ ꯑꯍꯥꯟꯕ ꯎꯕ ꯐꯪꯕꯁꯦ꯫ ꯑꯗꯣ ꯑꯍꯥꯟꯕꯗ ꯗꯥ ꯅꯥꯎꯕꯃꯌꯨꯝ ꯎꯠꯆꯔꯛꯀꯦ꯫ ꯂꯩꯔꯦ ꯗꯥ ꯅꯥꯎꯕꯃꯌꯨꯝ꯫ ꯁꯤ ꯊꯦꯡꯅꯔꯦ ꯚꯤꯗꯤꯑꯣꯗꯕꯨꯗꯤ, ꯃꯥꯏ ꯚꯤꯗꯤꯑꯣ ꯌꯥꯝ ꯌꯦꯡꯉꯤ, ꯃꯥꯅꯗꯤ ꯈꯪꯉꯝꯃꯣꯏ꯫ ꯑꯗꯨꯒ ꯑꯩꯗꯤ ꯌꯦꯡꯉꯝꯗꯧ ꯃꯥꯟꯗꯦꯅ ꯈꯜꯂꯦ ꯑꯗꯣ꯫ ꯀꯩꯗꯧꯕ ꯌꯦꯡꯉꯣꯏꯗꯣꯏꯅꯣ? ꯑꯗꯣ ꯃꯣꯏ ꯁꯤꯗ, ꯅꯣꯏ ꯆꯦ ꯍꯥꯏꯕ ꯅꯠꯇ꯭ꯔꯣ ꯁꯦ? ꯁꯤ ꯑꯩꯈꯣꯏ ꯆꯦꯅꯦ꯫ ꯃꯣꯏ ꯆꯦ ꯍꯣꯏꯗ꯫ ꯃꯣꯏꯒꯤ ꯑꯗꯨꯗ ꯂꯥꯛꯄꯒꯤ ꯃꯥꯁꯨ ꯊꯦꯡꯅꯔꯦ꯫ ꯑꯗꯣ ꯅꯪꯒꯤ ꯕ꯭ꯂꯣꯛ ꯑꯣꯏꯗꯣꯏꯅꯤꯀꯣ? ꯕ꯭ꯂꯣꯛ ꯑꯣꯏꯗꯣꯏꯅꯦ꯫ ꯑꯍꯥꯟꯕ ꯌꯥꯎꯔꯦ꯫ ꯌꯥꯝꯁꯨ ꯅꯨꯡꯉꯥꯏꯔꯦ꯫ ꯑꯗꯨꯒ ꯑꯗꯣ ꯗꯥ ꯅꯥꯎꯕꯀꯣ, ꯍꯥꯏꯗꯤꯅꯦ, ꯌꯨꯇ꯭ꯌꯨꯕꯇꯅꯦꯀꯣ, ꯍꯦꯟꯅ ꯒ꯭ꯔꯣꯠ ꯑꯣꯏꯅꯕꯀꯣ, ꯇꯤꯞꯁ ꯑꯃꯇꯪ ꯍꯥꯏꯕꯤꯔꯝꯃꯣꯅꯦ꯫ ꯑꯩꯒꯤ ꯑꯣꯏꯅ꯫ ꯑꯩꯒꯤ ꯑꯣꯏꯅ ꯑꯩ ꯈꯪꯖꯕꯤꯗꯀꯣ, ꯚꯤꯗꯤꯑꯣ ꯆꯥꯡ ꯅꯥꯏꯅ ꯊꯥꯒꯠꯄ꯫ ꯁꯨꯃꯥꯏꯅ ꯆꯥꯡ ꯅꯥꯏꯅ ꯊꯥꯒꯠꯂꯣ꯫ ꯑꯗꯨꯗꯤ ꯑꯗꯨꯝ ꯃꯁꯥ ꯃꯊꯟꯇ ꯑꯗꯨꯝ ꯍꯦꯟꯒꯠꯆꯔꯛꯄꯅꯦ꯫ ꯚꯤꯗꯤꯑꯣꯕꯨ ꯊꯥꯒꯠꯇ꯭ꯔꯕ, ꯁꯕꯁꯀ꯭ꯔꯥꯏꯕꯔ ꯌꯥꯝꯕꯗꯤ ꯑꯗꯨꯝ ꯗꯥꯎꯟ ꯆꯠꯂꯅꯤ꯫ ꯚꯤꯗꯤꯑꯣ ꯁꯨꯝ ꯑꯦꯛꯇꯤꯚ ꯑꯣꯏꯌꯣꯕꯀꯣ꯫ ꯃꯨꯛꯕꯥꯡꯅꯤ ꯈꯪꯗꯦ, ꯑꯦꯅꯤ ꯑꯗꯨꯝ ꯊꯥꯒꯠꯂꯣ, ꯕ꯭ꯂꯣꯛ ꯑꯣꯏꯒꯦꯔꯥ, ꯑꯗꯨꯝ ꯃꯁꯥ ꯑꯗꯨꯝ ꯆꯠꯆꯔꯗꯧꯅꯦ꯫ ꯍꯣꯠꯅꯕ ꯀꯟꯕ, ꯑꯗꯨ ꯌꯥꯔꯦ꯫ ꯑꯗꯨ ꯃꯉꯥꯏꯔꯦ꯫ ꯑꯗꯣ ꯑꯔꯣꯏꯕꯗꯀꯣ, ꯗꯥ ꯅꯥꯎꯕ, ꯑꯩꯁꯦ ꯗꯤꯌꯔ ꯑꯃ ꯀꯣ, ꯗꯥ ꯅꯥꯎꯕꯃꯩꯅꯀꯣ, ꯑꯩꯉꯣꯟꯗ ꯗꯤꯌꯔ ꯑꯃ ꯄꯤꯔꯝꯃꯣꯕꯀꯣ, ꯉꯁꯤꯒꯤ ꯕ꯭ꯂꯣꯛꯁꯤ ꯅꯠꯇꯕ, ꯑꯇꯣꯞꯄꯗ ꯑꯣꯏꯅ ꯁꯦꯝꯃꯒꯦꯕ, ꯀꯟꯇꯦꯟ ꯑꯃ ꯑꯣꯏꯅ꯫ ꯑꯗꯣ ꯑꯩꯅ ꯇꯧꯕ, ꯈꯪꯗꯦ, ꯗꯥ ꯅꯥꯎꯕꯃꯩꯅ ꯑꯩ ꯇꯧꯕ ꯉꯝꯕꯩ ꯈꯪꯗꯦ꯫ ꯗꯥ ꯅꯥꯎꯕꯃꯩꯅ ꯑꯗꯨꯝ ꯍꯥꯏꯅꯤꯡꯕ ꯗꯤꯌꯔ ꯑꯝꯇ ꯍꯥꯏꯕꯤꯔꯝꯃꯣꯅꯦ ꯑꯩꯉꯣꯟꯗ, ꯑꯩꯅ ꯌꯨꯇ꯭ꯌꯨꯕꯇ ꯇꯧꯔꯛꯄ ꯌꯥꯕ꯫ ꯅꯪꯒꯤ ꯚꯤꯗꯤꯑꯣꯁꯤ ꯌꯦꯡꯉꯦꯕꯀꯣ꯫ ꯅꯪꯅ ꯇꯧꯕ ꯌꯥꯕꯁꯦ ꯔꯤꯌꯦꯛꯁꯟ ꯍꯥꯏꯌꯦ꯫ ꯅꯪꯅ ꯁꯨꯝ ꯌꯨꯇ꯭ꯌꯨꯕꯔ ꯃꯌꯥꯝꯒꯤ ꯈꯔ ꯇꯧꯔ ꯇꯧꯕꯗꯣ, ꯑꯗꯨꯁꯨ ꯅꯨꯡꯉꯥꯏ, ꯑꯗꯨꯒꯤ ꯃꯑꯣꯡꯗꯨꯁꯨꯀꯣ꯫ ꯑꯗꯨꯝ ꯑꯩꯁꯦ ꯅꯪꯒꯤꯁꯦ ꯀꯔꯤ ꯆꯥꯟꯅꯗꯣꯏꯅꯣ ꯍꯥꯏꯗꯤ ꯑꯩ ꯋꯥꯈꯜꯗ ꯁꯨꯝ ꯈꯟꯕꯗ꯫ ꯍꯣꯏ, ꯗꯥ꯫ ꯒꯦꯝꯒꯨꯝꯕꯁꯨ ꯇꯧꯔꯣ, ꯒꯦꯝꯁꯨ ꯅꯨꯡꯉꯥꯏꯗꯧ ꯃꯥꯜꯂꯦ꯫ ꯒꯦꯝꯒꯨꯝꯕ? ꯒꯦꯝꯒꯨꯝꯕ ꯑꯃ, ꯒꯦꯝꯁꯨ ꯇꯧꯏꯗꯤ ꯇꯧꯏꯗꯅ ꯅꯪ? ꯈꯪꯗꯦꯅꯦ, ꯀꯃꯥꯏꯅ ꯍꯥꯏꯗꯣꯏꯅꯣ ꯑꯩꯁꯦ꯫ ꯀꯩꯅꯣꯒꯨꯝꯕꯗ ꯍꯥꯏꯔꯛꯑꯣꯅꯦ, ꯃꯣꯃꯣꯗ ꯀꯩꯅꯣ ꯇꯧꯔꯒ ꯇꯨꯠꯄꯦꯁ ꯇꯧꯔ ꯆꯥꯔꯣ ꯈꯣꯠꯂꯣ, ꯆꯥꯔꯣ ꯈꯣꯠꯂꯣ ꯀꯥꯏꯅꯀꯣ꯫ ꯑꯗꯨꯒꯨꯝꯕꯗ ꯑꯗꯨꯝ ꯈꯤꯇꯪ, ꯍꯥꯏꯗꯤ, ꯍꯣꯏ, ꯐꯨꯗꯀꯨꯝꯕꯗ ꯑꯃ ꯍꯦꯛꯇ ꯍꯥꯏꯖꯜꯂꯛꯑꯣꯅꯦ꯫ ꯆꯥꯔꯛꯄꯁꯦ ꯀꯩꯅꯣ ꯑꯣꯏꯅ ꯆꯥꯔꯣ꯫ ꯑꯩꯒꯤ ꯃꯣꯠꯇꯗꯤꯀꯣ, ꯃꯩꯇꯩꯒꯤ ꯑꯣꯏꯅꯀꯣ, ꯎꯇꯤ ꯆꯥꯕ꯭ꯔꯥ? ꯌꯥꯏ꯫ ꯎꯇꯤ ꯑꯩꯈꯣꯏꯒꯤ, ꯍꯩꯕ꯭ꯔꯥ ꯌꯦꯡꯉꯣꯕꯀꯣ꯫ ꯄꯥꯡꯈꯣꯛ ꯃꯅꯥ ꯑꯁꯪꯕ ꯇꯧꯔꯒ, ꯁꯣꯗꯥ ꯕꯥꯏꯒꯞ ꯍꯥꯞꯇꯕꯤꯗ ꯎꯠꯅ ꯇꯧꯔ ꯇꯧꯕꯤꯗꯣ꯫ ꯑꯗꯨ ꯅꯥꯟꯅ ꯁꯦꯝꯃꯒ ꯑꯗꯨ ꯆꯥꯔꯒ ꯃꯍꯥꯎꯗꯣ ꯑꯩꯉꯣꯟꯗ ꯍꯥꯏꯔꯛꯑꯣ, ꯚꯤꯗꯤꯑꯣꯗꯣ ꯀꯃꯥꯏꯅ ꯇꯧꯒꯦꯗꯣ꯫ ꯎꯠꯅ ꯇꯧꯗꯣꯏꯕ? ꯑꯗꯨꯗꯤ ꯑꯁꯦꯡꯕꯗꯤ ꯆꯥꯕꯤ꯫ ꯁꯣꯗꯥ ꯕꯥꯏꯒꯞ ꯊꯣꯛꯇ꯭ꯔꯤꯉꯩꯗ ꯎꯇꯤꯁꯦ ꯎꯠꯅ ꯇꯧꯔꯝꯃꯦꯕ꯫ ꯎꯠ, ꯑꯩꯈꯣꯏꯒꯤ ꯃꯩ ꯊꯥꯈꯤꯕ ꯎꯠꯇꯣ, ꯑꯗꯨ ꯁꯨꯝꯃꯒ, ꯑꯗꯨꯒ ꯄꯥꯡꯈꯣꯛꯂꯥ, ꯎꯇꯤ ꯑꯁꯪꯕꯗ ꯑꯗꯨꯗꯣ ꯇꯧꯔꯒꯅꯦ, ꯑꯗꯨꯒꯤ ꯃꯍꯥꯎꯗꯣ ꯀꯃꯥꯏꯅ ꯇꯧꯕꯅꯣ ꯑꯗꯣ ꯍꯥꯏꯔꯛꯑꯣ꯫ ꯅꯪ ꯈꯪꯗ꯭ꯔꯁꯨ ꯑꯍꯟꯁꯤꯡꯗ ꯍꯪꯉꯣ꯫ ꯑꯗꯨꯒ ꯇꯧꯔꯛꯑꯣ ꯑꯗꯨꯗꯣ꯫ ꯎꯠꯅ ꯀꯃꯥꯏꯅ ꯊꯣꯡꯒꯦ ꯈꯣꯠꯀꯦꯗꯣ꯫ ꯎꯠ, ꯁꯣꯗꯥ ꯕꯥꯏꯒꯞ ꯁꯨꯡꯌꯥꯎ ꯌꯥꯎꯗꯕꯤ꯫ ꯁꯣꯗꯥ ꯕꯥꯏꯒꯞ ꯁꯨꯡꯌꯥꯎ ꯌꯥꯎꯗꯕꯤꯗ꯫ ꯍꯣꯏ, ꯑꯩ ꯁꯣꯏꯗꯅ ꯇ꯭ꯔꯥꯏ ꯇꯧꯔꯒꯦ, ꯑꯗꯨꯒ ꯍꯥꯏꯔꯛꯑꯒꯦ꯫ ꯃꯌꯥꯝ, ꯀꯟꯕ ꯃꯥꯜꯂꯦ꯫ ꯂꯥꯄꯦꯟꯕꯤ ꯑꯃ ꯊꯦꯡꯅꯔꯦ꯫ ꯑꯩꯁꯦ ꯃꯊꯪ ꯃꯊꯪ ꯌꯨꯇꯨꯕꯔ ꯇꯥꯅ ꯇꯥꯅ ꯅꯝꯃꯤꯅꯦ꯫ ꯌꯥꯝ ꯇꯥꯡꯅ ꯐꯪꯕ ꯇꯥꯟꯖꯥꯅꯦ ꯍꯥꯏꯅ ꯕꯤꯁꯅꯨꯄꯨꯔꯗ ꯂꯥꯛꯑꯀꯥꯟꯗ ꯌꯨꯇꯨꯕꯔꯒ ꯅꯝꯃꯤꯟꯅꯍꯧꯗ꯭ꯔꯗꯤ ꯑꯩꯉꯣꯟ ꯅꯠꯇ꯭ꯔꯣ ꯃꯥꯡꯗꯣꯏꯁꯦ꯫ ꯑꯗꯣ, ꯂꯥꯇꯦꯟꯕꯤꯀꯣ, ꯑꯩꯒꯤ ꯌꯨꯇꯨꯕ ꯆꯦꯅꯦꯜꯁꯦ ꯍꯦꯟꯅ ꯒ꯭ꯔꯣꯠ ꯑꯣꯏꯅꯕ ꯇꯤꯞꯁ ꯑꯝꯇ ꯍꯥꯏꯕꯤꯔꯝꯃꯣꯅꯦ꯫ ꯅꯨꯃꯤꯠ ꯅꯤꯅꯤ ꯅꯤꯅꯤ ꯀꯥꯟꯅꯔꯒ ꯚꯤꯗꯤꯑꯣꯁꯦ ꯑꯗꯨꯝ ꯊꯥꯒꯠꯄ꯫ ꯅꯤꯅꯤ ꯅꯤꯅꯤ ꯀꯥꯟꯅꯔꯒ꯫ ꯑꯩꯁꯦ ꯍꯥꯟꯅ ꯇꯧꯔꯝꯃꯦꯕꯀꯣ꯫ ꯅꯣꯡꯃ ꯅꯣꯡꯃ ꯀꯥꯟꯅꯔꯝꯃꯒꯅꯦ ꯚꯤꯗꯤꯑꯣ ꯑꯗꯨꯝ ꯊꯥꯒꯠꯂꯦꯕ꯫ ꯑꯗꯣ ꯍꯧꯖꯤꯛꯀꯥꯟꯁꯦ ꯀꯟꯇꯦꯟꯁꯦ ꯋꯥꯠꯁꯜꯂꯛꯄ ꯅꯣꯡꯃ ꯅꯣꯡꯃ ꯀꯥꯟꯅꯔꯗꯤ ꯑꯃꯨꯛ ꯌꯥꯝ ꯇꯣꯏꯃꯟꯅꯤꯕꯀꯣ꯫ ꯅꯤꯅꯤ ꯅꯠꯇ꯭ꯔꯒ ꯍꯨꯝꯅꯤ ꯀꯥꯟꯅꯔ ꯑꯗꯨꯝ ꯊꯥꯒꯠꯄ꯫ ꯅꯤꯅꯤ ꯅꯠꯇ꯭ꯔꯒ ꯍꯨꯝꯅꯤ꯫ ꯌꯥꯝꯅ, ꯌꯥꯝ ꯌꯥꯝꯃꯜꯂꯁꯨ ꯑꯃꯨꯛ ꯀꯩꯅꯣ ꯇꯧꯅꯤꯕ, ꯂꯣꯟꯖꯟꯅꯅꯤꯕ꯫ ꯑꯣ꯫ ꯑꯗꯨꯒꯅꯦ, ꯂꯥꯁ ꯑꯣꯏꯅꯅꯦ, ꯗꯥ ꯇꯦꯝꯕꯤꯀꯣ, ꯗꯥ ꯅꯥꯎꯕ ꯍꯪꯈ꯭ꯔꯦꯕꯀꯣ꯫ ꯑꯩꯉꯣꯟꯗ ꯍꯥꯏꯗꯤ ꯋꯤꯌꯔꯗ ꯐꯨꯗꯀꯨꯝꯕꯀꯣ, ꯀꯔꯤ? ꯍꯥꯏꯗꯤ ꯋꯤꯌꯔꯗ ꯐꯨꯗꯀꯨꯝꯕ, ꯍꯥꯏꯗꯤ ꯆꯥꯟꯅꯗꯕ, ꯍꯥꯏꯗꯤ ꯆꯥꯕ ꯀꯥꯟꯗ ꯀꯩꯅꯣꯝꯃ, ꯀꯩꯅꯣ ꯇꯧꯕꯗꯣ, ꯀꯩ ꯍꯥꯏꯇꯥꯔꯦ? ꯆꯥꯟꯅꯗꯕꯗꯣ꯫ ꯑꯦꯛꯖꯥꯝꯄꯜ ꯑꯣꯏꯅ, ꯑꯩꯅꯒ ꯂꯥꯋꯥꯏ ꯇꯨꯠꯄꯦꯁꯇ ꯃꯣꯃꯣ ꯅꯝꯃ ꯆꯥꯕꯗꯣ, ꯆꯥꯟꯅꯗꯕꯗꯣ꯫ ꯆꯥꯕ ꯀꯥꯟꯗ ꯑꯗꯨꯃꯥꯏꯅ ꯑꯗꯨꯒꯨꯝꯕ ꯑꯃ ꯍꯥꯏꯔꯝꯃꯣꯅꯦ, ꯗꯤꯌꯔ ꯑꯣꯏꯅ꯫ ꯆꯥꯔꯛꯑꯣꯅ ꯍꯥꯏꯌꯣ ꯍꯥꯏꯔꯕ? ꯆꯥꯔꯛꯑꯣꯅ ꯍꯥꯏꯌꯣꯕ꯫ ꯗꯤꯌꯔ ꯑꯣꯏꯅ꯫ ꯀꯔꯤꯒ ꯆꯥꯔꯛꯑꯣꯒꯦ? ꯁꯪꯒꯣꯝ ꯃꯍꯤꯗꯅꯦ, ꯎꯃꯣꯔꯣꯛꯇ ꯂꯨꯞꯄ ꯆꯥꯔꯛꯑꯣ꯫ ꯁꯪꯒꯣꯝ ꯃꯍꯤꯗ ꯎꯃꯣꯔꯣꯛ ꯂꯨꯞꯄ ꯆꯥꯔꯛꯑꯣꯌꯦ ꯃꯌꯥꯝ꯫ ꯑꯗꯨ, ꯍꯣꯏ꯫ ꯎꯃꯣꯔꯣꯛ ꯑꯃ ꯉꯝꯗ꯭ꯔꯒꯁꯨ ꯃꯩꯇꯩ ꯃꯣꯔꯣꯛ ꯐꯖ ꯐꯖꯕ ꯑꯁꯪꯕ ꯑꯁꯥꯡꯕ ꯂꯩꯗꯅ, ꯑꯗꯨ ꯂꯨꯞꯄ ꯆꯥꯔꯣ꯫ ꯑꯁꯥꯡꯕ ꯃꯣꯔꯣꯛ ꯑꯇꯦꯛꯄꯗꯣ? ꯑꯣ, ꯃꯣꯔꯣꯛ ꯑꯇꯦꯛꯄꯗꯣ꯫ ꯍꯣꯏ, ꯃꯣꯔꯣꯛ ꯑꯇꯦꯛꯄꯗꯣ ꯇꯧꯔꯒꯦ, ꯁꯪꯒꯣꯝꯗ ꯂꯨꯞꯄꯒꯀꯣ꯫ ꯇꯤꯌꯔ ꯑꯅꯤ ꯁꯨꯔꯦ꯫ ꯑꯩ ꯃꯊꯪ ꯃꯊꯪ ꯇꯥꯟꯅꯔꯨꯒꯦ꯫ ꯑꯗꯣ ꯑꯩ ꯌꯨꯇꯨꯕ ꯆꯦꯅꯦꯜ ꯑꯗꯨꯝ ꯊꯦꯡꯅꯈꯤꯕ ꯌꯥꯎꯔꯣ ꯀꯃꯥꯏꯅ ꯇꯧꯔꯒꯦ? ꯌꯦꯡꯉꯤꯗ ꯑꯗꯨꯝ꯫ ꯑꯁꯦꯡꯕꯩꯔꯥ? ꯍꯣꯏ, ꯔꯤꯗꯤ ꯍꯔꯠ ꯍꯥꯏ ꯅꯠꯇ꯭ꯔꯣ? ꯑꯗꯨꯝ ꯌꯦꯡꯉꯦ꯫ ꯑꯗꯣ ꯂꯣꯏ ꯌꯦꯡꯉꯤꯗ ꯗꯥ ꯅꯥꯎꯕꯗꯁꯨ ꯍꯪꯉꯦꯕꯀꯣ, ꯑꯗꯣ ꯃꯥꯅꯗꯤ ꯈꯪꯉꯝꯃꯣꯏ, ꯅꯪꯒꯤ ꯆꯦꯅꯦꯜ ꯌꯦꯡꯉꯦ ꯍꯥꯏꯕ ꯋꯥꯅꯤ꯫ ꯌꯥꯝ ꯍꯔꯥꯎꯋꯦ ꯍꯥꯏꯅ ꯂꯣꯏ ꯌꯦꯡꯉꯦꯗ ꯑꯩꯈꯣꯏ꯫ ꯑꯗꯣ ꯑꯩ ꯌꯨꯇ꯭ꯌꯨꯕ ꯍꯧꯒꯠꯂꯛꯄꯗꯒꯤ ꯑꯆꯧꯕ ꯌꯨꯇ꯭ꯌꯨꯕ ꯑꯆꯧꯕ ꯃꯆꯥꯁꯨ ꯑꯩꯈꯣꯏ ꯂꯣꯏ ꯌꯦꯡꯉꯦ꯫ ꯑꯩꯁꯨ ꯂꯣꯏ ꯌꯦꯡꯉꯦ꯫ ꯅꯪꯒꯤ ꯀꯩꯅꯣ ꯀꯥꯏꯗꯣ ꯅꯨꯡꯉꯥꯏ ꯁꯦꯝꯃꯕꯣ? ꯁꯦꯝꯃꯦ, ꯁꯦꯝꯃꯦ꯫ ꯂꯩ ꯂꯩꯔꯒ꯫ ꯃꯌꯥꯝ ꯌꯥꯝꯅ ꯉꯁꯤꯗꯤꯀꯣ ꯃꯌꯥꯝ ꯕꯣꯅꯁ ꯄꯣꯏꯟ ꯑꯣꯏꯅ ꯃꯊꯪꯗ ꯀꯧꯁꯤꯟꯖꯔꯤ꯫ ꯈꯪꯗꯦ ꯀꯩ ꯊꯣꯛꯇꯣꯏꯅꯣ꯫ R.K. ꯕ꯭ꯔꯣꯖꯦꯟ ꯁꯤꯡ, ꯆꯍꯤ ꯀꯌꯥ? Social worker. ꯆꯦ ꯇꯅꯨ ꯆꯍꯤ ꯀꯌꯥ ꯁꯨꯔꯒꯦ? ꯑꯩ 24 ꯁꯨꯔꯦ꯫ 24? ꯑꯩ ꯍꯟꯗꯛ 25꯫ ꯃꯊꯪꯗ ꯄꯨꯈ꯭ꯔꯝꯕꯝ ꯈꯣꯒꯦꯟ ꯁꯤꯡ, ꯑꯣ, ꯑꯗꯨꯗꯤ ꯑꯩꯅ ꯍꯜꯂꯦꯕꯀꯣ꯫ CAS NPD Bishnupur. Bonus ꯄꯣꯏꯟꯅꯤꯀꯣ, ꯌꯨꯇ꯭ꯌꯨꯕꯔꯁꯤꯡ ꯎꯅꯕꯗ ꯕꯣꯅꯁ ꯄꯣꯏꯟ ꯑꯣꯏꯅ ꯇꯅꯨꯁꯨ ꯊꯦꯡꯅꯔꯦ꯫ ꯃꯊꯪꯗ ꯀꯧꯁꯤꯟꯖꯔꯤ ꯉꯥꯉꯣꯝ ꯆꯥꯎꯕ ꯁꯤꯡ, CA꯫ ꯍꯟꯗꯛꯅꯦ ꯀꯩꯅꯣꯒ ꯗꯥꯅꯥꯎꯕ ꯃꯩꯔꯥ ꯔꯤꯜꯁ ꯑꯃ ꯅꯝꯕꯗꯣ꯫ ꯊꯧꯕꯥꯝ ꯄꯨꯟꯁꯤꯕ ꯁꯤꯡ, CAS NPD Bishnupur. ꯑꯗꯨꯒꯤ ꯃꯇꯥꯡꯗ ꯑꯝꯇ ꯍꯥꯏꯐꯦꯠꯇꯪ ꯍꯥꯏꯔꯛꯑꯣꯅꯦ꯫ ꯍꯥꯏꯗꯤ ꯌꯥꯝ ꯑꯗꯨꯃꯥꯏꯅ ꯅꯪ ꯅꯝꯃꯛꯀꯅꯤ ꯊꯥꯖꯗꯦ ꯍꯥꯏꯕ꯫ ꯁꯂꯥꯝ ꯁꯨꯔꯆꯟꯗ꯭ꯔ ꯁꯤꯡ, CAS NPD Bishnupur. ꯍꯥꯏꯔꯤꯕ ꯉꯁꯤꯒꯤ chief guest, president, guest of honour ꯁꯤꯡꯁꯤꯅ ꯐꯝꯐꯝ ꯂꯥꯡꯗ ꯂꯦꯡꯁꯤꯟꯕꯤꯔꯕ ꯃꯇꯨꯡꯗ ꯑꯩꯈꯣꯏꯒꯤ ꯑꯣꯔꯒꯅꯥꯏꯖꯔꯒꯤ ꯀꯥꯡꯕꯨꯗꯒꯤ ꯉꯝꯖꯕ ꯑꯩꯈꯣꯏꯒꯤ ꯉꯛꯑꯦ ꯍꯥꯏꯕ, ꯅꯪ ꯑꯗꯨꯃꯥꯏꯅ ꯇꯧꯔꯛꯀꯅꯤ ꯊꯥꯖꯗꯦ ꯍꯥꯏꯕ꯫ ꯑꯗꯣ ꯃꯤꯅꯁꯨ ꯌꯥꯝꯅ ꯄꯥꯝꯅ ꯌꯦꯡꯅꯈꯤꯕꯗꯣ ꯑꯣꯏꯌꯦ, ꯑꯗꯨꯒ ꯐꯖꯅ ꯚꯥꯏꯔꯦꯜ ꯑꯃ ꯆꯠꯂꯦꯗꯅ꯫ ꯅꯠꯇꯦ, ꯍꯥꯏꯅ ꯀꯣꯛ ꯈꯨꯝꯖꯤꯜ ꯂꯩꯕꯗꯣ ꯀꯩ ꯈꯜꯂꯦ ꯑꯗꯨꯗꯣ? ꯍꯥꯏꯅ ꯈꯨꯝꯖꯤꯜ ꯂꯩꯕꯗꯣ꯫ ꯀꯩꯅꯣ, ꯁꯨꯃꯥꯏꯅ ꯇꯧꯔꯅ ꯇꯧꯔꯤꯅꯦ꯫ ꯑꯣ꯫ ꯑꯁ, ꯑꯩꯅ ꯑꯗꯨ ꯅꯝꯕꯗ ꯀꯞꯅꯤꯡꯖꯥꯠꯅꯤ꯫ ꯕꯤꯁꯅꯨꯄꯨꯔ ꯑꯍꯥꯟꯕ ꯂꯥꯛꯄꯁꯦ ꯀꯃꯥꯏꯅ, ꯑꯍꯥꯟꯕ ꯑꯣꯏꯗꯣꯏꯔꯣ, ꯀꯃꯥꯏꯅ ꯇꯧꯋꯤ ꯕꯤꯁꯅꯨꯄꯨꯔꯗ? ꯅꯨꯡꯉꯥꯏꯕ꯭ꯔꯣ ꯑꯩꯈꯣꯏ ꯕꯤꯁꯅꯨꯄꯨꯔ? ꯉꯁꯤ ꯋꯦꯗꯔꯁꯦ ꯈꯤꯇꯪꯗꯤ ꯐꯠꯇꯦꯀꯣ꯫ ꯑꯗꯨ ꯕꯣꯜ ꯁꯥꯟꯅꯕꯁꯤꯡꯗꯨꯗꯤ ꯅꯨꯡꯉꯥꯏꯕ ꯌꯥꯏ ꯅꯠꯇ꯭ꯔꯥ? ꯍꯣꯏ, ꯌꯥꯝ ꯅꯨꯡꯉꯥꯏꯔꯦ ꯁꯨꯃꯥꯏꯅ ꯎꯅꯕ ꯐꯪꯕꯁꯦ꯫ ꯑꯗꯣ ꯃꯊꯪ ꯃꯊꯪ ꯑꯗꯨꯝ ꯎꯔꯛꯀꯦ ꯃꯌꯥꯝ꯫ ꯉꯁꯤꯁꯦ ꯗꯥ ꯂꯥꯆꯦꯝ ꯃꯈꯣꯏꯒꯤ ꯕꯣꯜ ꯂꯩꯕꯒꯤꯅꯦꯕꯀꯣ꯫ ꯑꯗꯣ ꯕꯦꯁ ꯋꯤꯁꯦꯁ ꯄꯤꯔꯝꯒꯦ ꯗꯥ ꯂꯥꯆꯦꯝ ꯃꯈꯣꯏꯗ꯫ ꯁꯤ ꯂꯩꯔꯦ꯫ ꯗꯥ ꯂꯥꯆꯦꯝꯕ ꯃꯥꯏ ꯄꯥꯛꯄ ꯑꯣꯏꯔꯣꯀꯣ꯫ ꯀꯥꯖꯕ ꯑꯣꯏꯖꯔꯣ꯫ ꯑꯁꯦꯡꯕꯗꯗꯤ ꯉꯧꯕꯅꯦ꯫ ꯑꯣ, ꯉꯧꯕꯔꯣꯝꯗ ꯂꯥꯛꯑꯣ, ꯁꯣꯝꯗ ꯈꯔ ꯉꯧꯕ꯭ꯔꯥ ꯌꯦꯡꯁꯤ ꯂꯥꯛꯑꯣ꯫ ꯉꯧꯔꯕ ꯌꯦꯡꯉꯣ꯫ ꯉꯧꯔꯦ, ꯉꯧꯔꯦ꯫ ꯑꯗꯣ ꯈꯪꯗꯦ, ꯑꯣꯜ the ꯕꯦꯁ ꯃꯌꯥꯝ꯫ Thank you, thank you. ꯁꯤ ꯌꯨꯇꯨꯕꯔꯈꯩ ꯁꯤꯗ ꯂꯩꯔꯦ꯫ ꯑꯍꯥꯟꯕꯗ ꯇꯣꯟ ꯑꯣꯟ 3ꯗ ꯂꯥꯛꯑꯒꯦꯕꯀꯣ꯫ ꯇꯥꯇꯣꯟ ꯑꯝꯇ ꯍꯥꯏ ꯇꯧꯔꯣ꯫ ꯑꯗꯣ ꯀꯣ, ꯌꯨꯇꯨꯕ ꯇꯧꯕꯁꯦ, ꯍꯥꯏꯗꯤ, ꯀꯨꯏꯅ ꯁꯥꯡꯅꯀꯣ ꯒ꯭ꯔꯣ ꯑꯣꯏꯅꯕ ꯇꯤꯞꯁ ꯑꯝꯇ ꯍꯥꯏꯕꯤꯔꯝꯃꯣ꯫ ꯑꯇꯩꯗꯁꯨ ꯍꯪꯈ꯭ꯔꯦ, ꯗꯥ ꯅꯥꯎꯕꯉꯩꯗꯁꯨ ꯍꯪꯈ꯭ꯔꯦ꯫ ꯑꯗꯣ ꯍꯥꯏꯗꯤ ꯀꯨꯏꯅ ꯆꯠꯅꯕ꯫ ꯀꯨꯏꯅ ꯆꯠꯅꯕ ꯑꯝꯇ ꯍꯥꯏꯕꯤꯔꯝꯃꯣꯕ꯫ ꯇꯤꯞꯁ ꯑꯃꯇ ꯍꯥꯏꯔꯝꯃꯣꯕ꯫ ꯀꯨꯏꯅ ꯆꯠꯅꯕꯕꯨ ꯁꯨꯃꯥꯏꯅ ꯇꯧꯋꯣ, ꯚꯤꯗꯤꯑꯣ ꯅꯝꯕꯁꯦ ꯏꯇꯣꯝꯅ ꯅꯝꯕꯗꯤ ꯌꯥꯗꯦꯗꯅꯀꯣ꯫ ꯍꯥꯏꯕꯗꯤ ꯇꯤꯝ ꯑꯃꯗꯤ ꯌꯥꯝꯅ ꯗꯔꯀꯥꯔ ꯇꯥꯏꯌꯦꯕ꯫ ꯇꯤꯝ ꯀꯩ ꯍꯥꯏꯅꯤ, ꯌꯥꯝꯅ ꯄꯨꯛꯆꯦꯜ ꯁꯦꯡꯅꯕ ꯇꯤꯝ ꯍꯥꯏꯇꯥꯔꯦ꯫ ꯑꯗꯨ ꯑꯣꯏꯇꯥꯔꯗꯤ ꯇꯤꯝꯗꯣ ꯀꯠꯊꯣꯛꯄ ꯑꯃ ꯆꯪꯉꯤꯗꯅꯀꯣ꯫ ꯑꯗꯨꯃꯥꯏꯅ ꯀꯠꯊꯣꯛꯅꯔꯀꯥꯟꯗ ꯇꯧꯃꯤꯟꯅꯕ ꯑꯣꯏꯇꯥꯔꯗꯤ ꯀꯨꯏꯅ ꯑꯗꯨꯝ ꯆꯠꯅꯦꯕ꯫ ꯍꯥꯏꯕꯗꯤ ꯏꯇꯣꯝꯅ ꯅꯝꯕꯁꯦ ꯁꯨꯡꯌꯥ ꯌꯥꯗꯦꯕ, ꯑꯩꯈꯣꯏ ꯁ꯭ꯀꯤꯠ ꯅꯝꯕꯅꯤꯅꯀꯣ꯫ ꯕ꯭ꯂꯣꯛꯀꯨꯝꯕ ꯀꯩꯒꯨꯝꯕ ꯑꯣꯏꯗꯤ ꯐꯕ꯫ ꯑꯗꯣ ꯇꯤꯝꯗꯤ ꯌꯥꯝ ꯗꯔꯀꯥꯔ ꯇꯥꯏꯅ ꯍꯥꯏꯒꯦ ꯑꯩꯅ ꯍꯥꯏꯗꯤ꯫ ꯑꯗꯣ ꯂꯥꯁ ꯑꯣꯏꯅꯅꯦ, ꯑꯩꯁꯦ ꯑꯅꯝꯕꯅ ꯗꯦꯌꯔꯒꯨꯝꯕꯁꯨ ꯇꯧꯒꯜꯂꯦꯕꯀꯣ꯫ ꯑꯩ ꯆꯦꯅꯦꯜꯒꯤ ꯑꯣꯏꯅ ꯗꯥꯇꯣꯟ ꯁꯤꯅꯅꯦ ꯀꯩꯅꯣꯒꯨꯝꯕ, ꯍꯥꯏꯗꯤ, ꯋꯤꯌꯔꯗ ꯐꯨꯗꯒꯨꯝꯕ ꯑꯃ ꯍꯥꯏꯔꯝꯃꯣꯅꯦ꯫ ꯍꯥꯏꯗꯤ, ꯆꯥꯕꯗ ꯀꯝꯕꯥꯏꯅꯦꯁꯟ ꯏꯆꯥ ꯆꯥꯟꯅꯗꯕ꯫ ꯑꯩꯒꯤ ꯑꯣꯏꯅ? ꯅꯠꯇꯦ, ꯑꯩꯅ ꯇꯧꯔꯛꯇꯣꯏꯅꯦꯕꯀꯣ꯫ ꯗꯦꯌꯔ ꯑꯃꯈꯛ ꯍꯥꯏꯕꯤꯔꯝꯃꯣꯕ ꯑꯩꯉꯣꯟꯗ꯫ ꯍꯥꯏꯗꯤ ꯅꯪꯅ, ꯑꯩ ꯒ꯭ꯌꯥꯟ ꯇꯥꯗꯦ꯫ ꯑꯦꯛꯖꯥꯝꯄꯜ ꯑꯣꯏꯅꯀꯣ, ꯀꯩꯅꯣ, ꯗꯥ ꯅꯥꯎꯕꯉꯩꯅꯅꯦ, ꯎꯇꯤ ꯊꯣꯡꯕꯗꯣ, ꯑꯗꯨꯗ ꯎꯠꯅ ꯑꯣꯏꯅ ꯊꯣꯡꯉ ꯆꯥꯔꯛꯑꯣꯅ ꯍꯥꯏꯌꯦꯕꯀꯣ꯫ ꯎꯠꯅ? ꯍꯣꯏ, ꯎꯠꯅ ꯊꯣꯡꯉꯒ ꯆꯥꯅꯕ ꯌꯥꯏ ꯍꯥꯏꯕ꯫ ꯑꯗꯨ ꯅꯠꯇꯕ ꯑꯇꯣꯞꯄꯀꯣ, ꯍꯥꯏꯗꯤ ꯀꯝꯕꯥꯏꯅꯦꯁꯟ ꯆꯥꯟꯅꯗꯕ ꯍꯥꯏꯇꯥꯔꯦ꯫ ꯗꯦꯌꯔ ꯑꯃ ꯍꯥꯏꯔꯝꯃꯣꯕ꯫ ꯑꯗꯨꯗꯤ ꯑꯩꯗꯤ ꯈꯪꯗꯦ ꯑꯗꯨꯗꯤ꯫ ꯑꯃꯗꯤ ꯌꯥꯏ꯫ ꯑꯗꯨꯃꯗꯤ ꯈꯪꯗꯦ꯫ ꯑꯩ ꯍꯥꯏꯔꯣꯏꯒꯦ꯫ ꯍꯥꯏꯔꯣꯏꯒꯦ꯫ ꯑꯗꯨꯃꯗꯤ ꯈꯪꯗ꯭ꯔꯦ꯫ ꯑꯗꯣ ꯑꯩ ꯆꯦꯅꯦꯜꯗꯤ ꯍꯥꯟꯅ ꯎꯈ꯭ꯔꯣ? ꯈꯪꯗꯕ꯭ꯔꯥ? ꯎꯗꯤ ꯎꯔꯦ꯫ ꯎꯔꯕ? ꯀꯩꯅꯣꯒ, ꯏꯇꯩꯃꯍꯣꯏꯒ ꯃꯅꯥꯎꯄꯤꯁꯤꯡ ꯅꯠꯇ꯭ꯔꯥ? ꯃꯥꯅꯦ꯫ ꯈꯪꯉꯦ, ꯈꯪꯉꯦ꯫ ꯑꯣ꯫ Thank you, thank you. ꯑꯗꯨꯝ ꯌꯦꯡꯉꯦꯗ꯫ ꯑꯣ꯫ ꯑꯗꯨꯝ ꯅꯣꯏ ꯊꯦꯡꯅꯗꯕꯗꯣ? ꯊꯦꯡꯅꯗꯕꯗꯣ? ꯑꯗꯨꯒꯤꯁꯨ ꯃꯥꯅꯦ, ꯂꯣꯏ ꯌꯦꯡꯉꯦꯕ꯫ ꯍꯣꯏ, ꯑꯗꯣ ꯑꯩꯁꯨ ꯕꯤꯁꯅꯨꯄꯨꯔꯗ ꯅꯣꯡ ꯐꯥꯗꯣꯛ ꯂꯥꯛꯄꯅꯤꯅ ꯑꯩ ꯅꯝꯍꯧꯔꯒꯦ꯫ ꯅꯝꯃꯣ, ꯅꯝꯃꯣ, ꯅꯝꯃꯣ꯫ ꯑꯩꯗꯣ ꯉꯔꯥꯡꯗꯒꯤ ꯐꯤꯚꯔ ꯀꯟꯅ ꯇꯧꯔꯤꯕꯀꯣ꯫ ꯑꯗꯨꯅ ꯃꯥꯅ ꯉꯥꯡꯁꯪ ꯉꯥꯡꯈꯠꯂꯤꯁꯦ꯫ ꯑꯗꯨꯅ ꯑꯩ ꯉꯁꯤꯗꯤ ꯈꯔꯁꯨ ꯃꯨꯁꯟꯕ ꯈꯔ ꯁꯨꯡꯌꯥ ꯌꯥꯗ꯭ꯔꯦ꯫ ꯑꯩ ꯂꯥꯛꯑꯔꯣꯏꯒꯦ ꯇꯧꯅꯦ꯫ ꯉꯔꯥꯡ ꯂꯥꯛꯄ ꯌꯥꯗꯦꯅ ꯂꯥꯛꯏꯅꯦ꯫ ꯑꯩ ꯁꯥꯟꯅ ꯉꯝꯅꯤ ꯉꯝꯃꯣꯏ ꯈꯪꯗꯦꯕ꯫ ꯑꯗꯨꯅ thank you. ꯅꯝꯃꯛꯀꯦ꯫ ꯗꯥ ꯕꯦꯝꯃ, ꯅꯝꯃꯛꯀꯦꯀꯣ꯫ ꯁꯥꯎ ꯌꯥꯗꯦ꯫ ꯑꯩ ꯌꯥꯝ ꯏꯀꯥꯏ ꯏꯀꯥꯏ ꯆꯪꯉꯦ꯫ ꯕꯣꯟꯅ ꯄꯥꯟꯖꯖꯅꯤ, ꯃꯅꯤꯡ ꯑꯃꯨꯛ ꯌꯦꯡꯉꯨ꯫ ꯑꯇꯩꯗꯁꯨ ꯂꯣꯏ ꯍꯪꯉꯦꯕꯀꯣ꯫ ꯗꯥ ꯕꯦꯔꯣꯟꯒꯤ ꯑꯣꯄꯤꯅꯤꯌꯟ ꯑꯣꯏꯅꯅꯦꯀꯣ, ꯌꯨꯇꯨꯕꯁꯦ ꯍꯦꯟꯅ ꯒ꯭ꯔꯣꯠ ꯑꯣꯏꯍꯟꯒꯦꯗꯤ ꯇꯤꯞꯁ ꯑꯃ ꯄꯤꯔꯛꯑꯣꯅꯦ, ꯑꯣꯏꯅꯕ꯫ ꯑꯗꯨꯗꯤ ꯀꯔꯤ ꯍꯥꯏꯅꯤ, ꯍꯥꯔꯗ ꯋꯥꯔꯛꯅꯤ ꯀꯩꯅꯣ꯫ ꯍꯥꯔꯗ ꯋꯥꯔꯛ꯫ ꯍꯥꯔꯗ ꯋꯥꯔꯛ꯫ ꯑꯩꯈꯣꯏꯅ ꯇꯧꯅꯤꯡꯉꯤꯕ ꯀꯟꯇꯦꯟ ꯍꯥꯏꯇꯥꯔꯦ, ꯀꯟꯇꯦꯟ ꯁ꯭ꯇꯥꯏꯜ ꯃꯌꯥꯝ ꯂꯩꯗꯅ, ꯃꯈꯟ ꯃꯈꯟ ꯍꯥꯏꯇꯥꯔꯦ, ꯕ꯭ꯂꯣꯛ ꯅꯝꯕ, ꯑꯗꯩ ꯁ꯭ꯀꯤꯠ ꯅꯝꯕ ꯃꯌꯥꯝ ꯂꯩꯗꯅ꯫ ꯑꯗ ꯃꯌꯥꯝꯒ, ꯍꯣꯏ, ꯁ꯭ꯀꯤꯠ ꯅꯝꯕ ꯑꯣꯏꯇꯥꯔꯒꯁꯨ ꯃꯌꯥꯝꯗꯒꯤ ꯈꯤꯇꯪ ꯇꯣꯉꯥꯟꯅ ꯍꯥꯏꯇꯥꯔꯦꯅꯦ, ꯑꯗꯨꯃꯥꯏꯅ ꯇꯥꯅꯕ ꯅꯝ ꯇꯥꯔꯒꯗꯤ ꯑꯗꯨꯝ ꯒ꯭ꯔꯣ ꯂꯥꯛꯀꯅꯤ꯫ ꯃꯤꯅ ꯄꯥꯝꯅꯍꯟꯕꯗꯨꯅꯦꯕ꯫ ꯑꯩꯅ ꯄꯥꯝꯖꯔꯒ ꯅꯝꯕꯗꯨꯗ ꯃꯤꯅ ꯄꯥꯝꯍꯟꯕꯗꯨꯅꯦꯕ ꯃꯔꯨ ꯑꯣꯏꯁꯦ꯫ ꯑꯗꯨꯅꯤ, ꯑꯗꯨꯃꯥꯏꯅ ꯇꯧꯔꯗꯤ ꯍꯦꯟꯅ ꯃꯤꯅ ꯌꯦꯡꯉꯛꯀꯅꯤ꯫ ꯇꯥꯕꯤꯔꯣ, ꯑꯩꯒꯤ ꯆꯦꯅꯦꯜꯗ ꯍꯥꯟꯅ ꯊꯦꯡꯅꯈ꯭ꯔ ꯑꯩꯒꯤ ꯈ꯭ꯋꯥꯏꯗ ꯊꯦꯡꯅꯈ꯭ꯔꯦ, ꯊꯦꯡꯅꯕꯗꯤ꯫ ꯇꯁꯦꯡꯅ ꯍꯥꯏꯒꯦ, ꯁꯕꯁꯀ꯭ꯔꯥꯏꯕꯇꯤ ꯇꯧꯔꯝꯗꯧ ꯃꯥꯟꯗꯦ꯫ ꯑꯗꯨ ꯍꯣꯔꯦꯟ ꯇꯧꯔꯒꯦ꯫ ꯑꯗꯨ ꯇꯧꯔꯅꯤ, ꯑꯗꯨ ꯇꯧꯔꯅꯤ꯫ ꯇꯧꯗ꯭ꯔꯁꯨ ꯈꯪꯕꯨ ꯈꯪꯕꯤꯔꯗꯤ ꯌꯥꯔꯦ꯫ ꯑꯩꯗꯤ ꯏꯈꯪ ꯈꯪꯗꯒꯩ ꯁꯨꯝ ꯆꯪꯁꯜꯂꯛꯄꯗꯨ ꯏꯀꯥꯏꯖꯩ ꯇꯧꯕꯅꯤ꯫ ꯑꯗꯨ ꯁꯨꯡꯁꯣꯏ ꯁꯣꯏꯗꯅ ꯍꯜꯂꯒ ꯁꯕꯁꯀ꯭ꯔꯥꯏꯕ ꯇꯧꯔꯒꯦ꯫ ꯔꯦꯗꯤꯌꯥꯁꯇ ꯅꯪꯒꯤꯗ꯭ꯔꯣ? ꯃꯥꯅꯦ꯫ ꯋꯥꯎ, ꯈꯪꯉꯝꯃꯦ꯫ ꯖꯥꯠꯂ ꯈꯪꯉꯝꯃꯦ꯫ ꯃꯥꯅ ꯑꯃꯨꯛ ꯍꯦꯟꯅ ꯈꯪꯕ ꯖꯥꯠꯂ꯫ ꯑꯩ ꯌꯦꯡꯈ꯭ꯔꯦꯕ꯫ ꯑꯣ꯫ ꯗꯥ ꯕꯦꯔꯣꯟ, ꯂꯥꯁ ꯑꯣꯏꯅꯀꯣ, ꯑꯩ ꯗꯥ ꯅꯥꯎꯕꯉꯩꯗꯁꯨ ꯍꯪꯈ꯭ꯔꯦ, ꯑꯗꯨꯗꯩꯗꯤ ꯗꯥ ꯗꯤꯟꯕꯤꯗꯁꯨ ꯍꯪꯈ꯭ꯔꯦꯕꯀꯣ꯫ ꯆꯥꯕꯗ ꯆꯥꯟꯅꯗꯕꯀꯣ, ꯋꯤꯌꯔꯗ ꯐꯨꯗ ꯑꯃ ꯍꯥꯏꯔꯛꯑꯣꯅꯦ꯫ ꯆꯥꯕꯗ ꯀꯝꯕꯥꯏꯅꯦꯁꯟ ꯆꯥꯟꯅꯗꯕ꯫ ꯆꯥꯕꯗ ꯀꯝꯕꯥꯏꯅꯦꯁꯟ ꯆꯥꯟꯅꯗꯕ꯫ ꯆꯥꯔꯛꯑꯣꯅ ꯍꯥꯏꯔꯛꯑꯣꯕ ꯑꯩꯉꯣꯟꯗ, ꯗꯦꯌꯔ ꯑꯃ ꯄꯤꯔꯛꯑꯣꯕ꯫ ꯁꯨꯃꯥꯏꯅ ꯇꯧꯔꯒ ꯆꯥꯔꯛꯑꯣ ꯀꯥꯏꯅ ꯗꯦꯌꯔ ꯑꯃ ꯄꯤꯔꯛꯑꯣꯕ꯫ ꯃꯁꯤꯁꯦ ꯀꯃꯥꯏꯅ ꯍꯥꯏꯁꯤꯒꯦ? ꯆꯦꯡꯒꯨꯝꯁꯦ ꯃꯄꯨꯝ ꯃꯄꯨꯝ ꯊꯣꯡꯉꯒ ꯅꯪ ꯆꯥꯔꯣ꯫ ꯆꯦꯡꯒꯨꯝ ꯃꯄꯨꯝ ꯃꯄꯨꯝ ꯊꯣꯡꯉꯒ? ꯑꯣ꯫ ꯃꯄꯨꯝ ꯊꯣꯡꯕꯗꯤ ꯌꯥꯔꯣꯏꯕ, ꯈꯔ ꯈꯔ ꯆꯥꯎꯅ ꯇꯪꯈꯥꯏ ꯇꯪꯈꯥꯏ ꯈꯥꯏꯗꯠꯂꯦꯗꯅꯀꯣ꯫ ꯑꯗꯨ ꯌꯦꯡꯕ ꯌꯥꯝ ꯅꯨꯡꯉꯥꯏꯗꯧ꯫ ꯆꯦꯡꯒꯨꯝꯗꯣ ꯀꯔꯝꯕ ꯃꯈꯜꯅꯣ? ꯃꯩꯇꯩ ꯆꯦꯡꯒꯨꯝꯂꯥ, ꯑꯗꯒꯤꯗꯤ ꯀꯩꯅꯣꯔꯥ, ꯑꯗꯨ ꯍꯥꯏꯌꯨꯗꯅ꯫ ꯑꯃ ꯍꯦꯛꯇ ꯌꯥꯕ꯭ꯔꯣ? ꯃꯩꯇꯩ ꯆꯦꯡꯒꯨꯝꯁꯤꯗꯤ ꯄꯥꯛꯇꯤ ꯐꯪꯗꯤ ꯐꯪꯗꯕꯅꯦ꯫ ꯑꯗꯣ ꯆꯦꯡꯒꯨꯝ ꯑꯃ ꯍꯦꯛꯇ ꯌꯥꯔꯦ꯫ ꯆꯦꯡꯒꯨꯝ ꯑꯃ ꯍꯦꯛꯇ ꯌꯥꯔꯦ꯫ ꯆꯦꯡꯒꯨꯝ ꯈꯔ ꯈꯔ ꯆꯥꯎꯔꯞ ꯊꯣꯡꯉꯒ ꯆꯥꯔꯛꯄ꯫ ꯑꯗꯨ ꯌꯦꯡ ꯅꯨꯡꯉꯥꯏꯅꯤ ꯃꯁꯔꯨꯝꯁꯦ꯫ Thank you, thank you. ꯃꯊꯪꯗ ꯗꯥ ꯂꯩꯔꯣꯟ ꯑꯗꯨꯝ ꯂꯥꯛꯑꯒꯦ꯫ ꯇꯦꯡ ꯇꯦꯡ꯫ ꯑꯩ ꯌꯥꯝ ꯍꯔꯥꯎꯋꯦ, ꯗꯥ ꯂꯩꯔꯣꯟ ꯈꯪꯈ꯭ꯔꯕꯅꯦ꯫ ꯈꯪꯉꯦ, ꯈꯪꯉꯦ꯫ ꯑꯗꯣ ꯅꯨꯄꯤꯒꯤꯅꯦ ꯍꯥꯏꯔꯗꯤ ꯌꯥꯝ ꯈꯪꯕꯅꯦ꯫ ꯑꯣ꯫ ꯅꯨꯄꯤꯅꯦ ꯍꯥꯏꯔ ꯈꯪꯕꯅꯦ꯫ ꯑꯗꯣ, ꯃꯥꯅ ꯑꯩꯉꯣꯟꯗ ꯍꯥꯠꯈꯤꯕ ꯈꯔ ꯂꯩꯌꯦ ꯍꯟꯗꯛꯀꯤ ꯃꯇꯥꯡꯗ꯫ ꯇꯧꯔꯛꯀꯅꯤ꯫ ꯁ꯭ꯇ꯭ꯔꯥꯏꯛ ꯊꯥꯔꯛꯈꯤ ꯃꯥꯅ꯫ ꯚꯤꯗꯤꯑꯣ ꯌꯥꯎꯔꯤ ꯀꯩꯗꯧꯔꯒꯦ ꯂꯩꯕ ꯅꯪꯒꯤꯁꯨ? ꯌꯥꯎ, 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 ꯊꯥꯅꯤ, ꯊꯥꯅꯤ, ꯊꯥꯅꯤ꯫ ꯅꯉꯣꯟꯗ ꯀꯥꯞꯁꯤꯜꯂꯛꯑꯒꯦ꯫ ꯗꯥ ꯂꯩꯔꯣꯟ ꯍꯥꯏꯔꯛꯑꯒꯦ꯫ ꯑꯗꯨꯝ ꯈꯪꯗꯦ, ꯗꯥ ꯂꯩꯔꯣꯟꯒꯤꯗꯤ ꯀꯩꯗ ꯈꯜꯂꯦ, ꯍꯥꯏꯗꯤ ꯌꯨꯇꯨꯕꯁꯦ ꯀꯨꯏꯅ ꯁꯥꯡꯅ ꯇꯧꯒꯦꯗꯤ ꯑꯩꯉꯣꯟꯗ ꯀꯔꯤ ꯇꯤꯞꯁ, ꯑꯩꯉꯣꯟꯗ ꯀꯔꯤ ꯑꯦꯗꯚꯥꯏꯁ ꯄꯤꯅꯤꯡꯉꯤ? ꯁꯥꯡꯅ ꯇꯧꯒꯦꯕꯨ, ꯄꯕ꯭ꯂꯤꯛꯅ ꯀꯔꯤ ꯄꯥꯝꯃꯤ ꯃꯨꯟꯅ ꯈꯜꯂꯣ꯫ ꯌꯥꯔꯤꯈꯩ ꯅꯣꯂꯨꯛꯅ ꯆꯠꯂꯣ꯫ ꯅꯣꯂꯨꯛꯅ ꯆꯠꯂꯣ꯫ ꯗꯥꯏꯔꯦꯛ ꯀꯔꯤ ꯄꯥꯝꯃꯤ ꯑꯗꯨ ꯁꯤꯅ ꯑꯗꯨꯝ ꯈꯪꯉꯣ꯫ ꯁꯤꯅ ꯑꯩꯅ ꯃꯍꯦꯜ ꯍꯦꯟꯅ ꯆꯠꯄꯁꯦ ꯌꯥꯗꯦ꯫ ꯑꯗꯨꯅ ꯑꯗꯨꯝ ꯅꯣꯂꯨꯛꯅ ꯆꯠꯄ, ꯃꯤ ꯌꯥꯅꯕ꯫ ꯑꯃꯅ ꯍꯥꯏꯁꯨ ꯑꯃꯅ ꯍꯥꯏꯁꯨ ꯁꯥꯎꯅꯤꯡꯕ ꯂꯩꯔꯁꯨ ꯐꯥꯖꯤꯜꯂꯒ ꯍꯥꯏꯇꯥꯔꯦꯀꯣ꯫ ꯍꯣꯏ, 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 ꯑꯗꯨ ꯐꯖꯅ ꯑꯗꯨꯝ ꯂꯣꯏꯅꯕ꯫ ꯑꯗꯨ ꯃꯉꯥꯏꯔꯦ꯫ ꯑꯗꯨꯒ ꯂꯥꯁ ꯑꯣꯏꯅ ꯑꯇꯩꯗ ꯍꯪꯕꯗꯣ ꯑꯃ ꯗꯦꯔ ꯑꯝꯇ ꯍꯥꯏꯔꯛꯑꯣ꯫ ꯅꯪ ꯗꯦꯔꯁꯦ? ꯉꯥꯔꯤꯒ ꯎꯃꯣꯔꯣꯛꯀ ꯆꯤꯅꯤꯒ ꯃꯦꯠꯂ ꯆꯥꯔꯣ꯫ ꯌꯥꯏ꯫ ꯍꯣꯏ꯫ ꯍꯣꯏ꯫ Thank you. ꯃꯊꯪꯗ ꯗꯥ ꯄ꯭ꯔꯕꯤꯟꯗ ꯑꯃꯨꯛ ꯂꯥꯛꯑꯒꯦ꯫ ꯍꯥꯏ ꯗꯥ ꯄ꯭ꯔꯕꯤꯟ꯫ ꯀꯥꯏ ꯃꯥꯡꯉꯤꯅꯣ ꯉꯁꯥꯏ ꯊꯤꯔꯤꯅꯦ꯫ ꯑꯩ ꯑꯁꯤꯗ ꯆꯪꯕ꯫ ꯑꯗꯣ ꯗꯥ ꯄ꯭ꯔꯕꯤꯟꯗꯣ ꯁꯦꯝ ꯀ꯭ꯋꯦꯁꯟꯅꯦꯕꯀꯣ꯫ ꯍꯥꯏꯗꯤ ꯑꯗꯣ ꯗꯥ ꯄ꯭ꯔꯕꯤꯟꯅ ꯃꯃꯥꯡꯒꯤ ꯕ꯭ꯂꯣꯛꯇ ꯍꯦꯛꯇ ꯐꯣꯟ ꯍꯦꯛꯇ ꯀꯥꯎꯍꯧꯔꯤꯗꯣ ꯀꯃꯥꯏꯅ ꯇꯧꯔꯤꯅꯣꯕ? ꯃꯃꯥꯡ ꯀꯣꯏ ꯆꯠꯄꯗ꯫ ꯑꯩ ꯈꯔ ꯀꯥꯎꯒꯜꯂꯦ ꯑꯗꯨꯅ꯫ ꯑꯗꯣꯀꯣ, ꯁꯦꯝ ꯀ꯭ꯋꯦꯁꯟꯅꯦꯕꯀꯣ꯫ ꯍꯥꯏꯗꯤ ꯌꯨꯇ꯭ꯌꯨꯕꯁꯦ ꯀꯨꯏꯅ ꯁꯥꯡꯅꯅꯦ ꯇꯧꯒꯦꯅ ꯈꯜꯂꯗꯤ ꯑꯩꯉꯣꯟꯗ ꯄꯤꯅꯤꯡꯕ ꯇꯤꯞꯁ ꯑꯃ ꯄꯤꯔꯛꯑꯣꯅꯦ꯫ ꯍꯥꯏꯗꯤ ꯀꯃꯥꯏꯅ ꯇꯧꯒꯅꯤ ꯀꯨꯏꯅ ꯁꯥꯡꯅ? ꯆꯥꯡ ꯅꯥꯏꯅ ꯊꯥꯒꯠꯄ, ꯑꯗ ꯅꯁꯥꯅ ꯄꯥꯝꯖꯕ, ꯍꯥꯏꯗꯤ ꯏꯁꯥꯒꯤ ꯍꯣꯕꯤꯗꯣ, ꯑꯗꯨꯗ ꯑꯗꯨꯝ ꯆꯪꯁꯤꯟꯕ꯫ ꯍꯥꯏꯗꯤ ꯕꯥꯏꯛ ꯊꯧꯕ ꯄꯥꯝꯃꯦ, ꯑꯩ ꯕꯥꯏꯛ ꯊꯧꯕꯗ ꯑꯗꯨꯝ ꯆꯠꯂꯤꯁꯤꯅꯦꯕ꯫ ꯑꯗꯒꯤ ꯗꯦꯂꯤ ꯕ꯭ꯂꯣꯛ ꯇꯧꯕ, ꯑꯗꯒꯤ ꯑꯇꯣꯞꯄ, ꯍꯥꯏꯗꯤ ꯁꯤꯁꯇꯔꯒꯤꯁꯨ ꯑꯄꯥꯝꯕ, ꯃꯦꯀꯞꯄꯨ ꯑꯣꯏꯔꯁꯨ, ꯆꯥꯕꯨ ꯑꯣꯏꯔꯁꯨ, ꯑꯄꯥꯝꯕꯗꯣ ꯇꯧꯕꯤꯕ꯫ ꯑꯗꯣ ꯗꯥ ꯄ꯭ꯔꯕꯤꯟꯅ ꯑꯩꯒꯤ ꯆꯦꯅꯦꯜꯁꯦ ꯍꯥꯟꯅ ꯎꯈ꯭ꯔꯕ? ꯍꯥꯏꯗꯤ ꯎꯗꯤ ꯍꯥꯏꯐꯦꯠꯇꯪ ꯎꯈ꯭ꯔꯦ꯫ ꯎꯈ꯭ꯔꯕ? ꯑꯩ ꯂꯣꯏ ꯍꯪꯉꯤꯅꯦ꯫ ꯎꯈ꯭ꯔꯦ, ꯎꯈ꯭ꯔꯦ꯫ ꯎꯔꯝꯗ꯭ꯔꯗꯤ ꯑꯃꯨꯛ ꯏꯀꯥꯏꯔ ꯂꯩꯗꯣꯏꯅꯦ꯫ ꯈꯪꯉꯦ꯫ ꯑꯗꯣ ꯗꯥ ꯄ꯭ꯔꯕꯤꯟꯀꯣ, ꯑꯇꯩꯗꯁꯨ ꯂꯣꯏ ꯍꯪꯉꯦ, ꯑꯗꯣ ꯗꯥ ꯄ꯭ꯔꯕꯤꯟꯅ ꯑꯩꯉꯣꯟꯗ ꯗꯦꯔ ꯑꯃ ꯐꯛ ꯄꯤꯔꯛꯑꯣꯕꯀꯣ꯫ ꯗꯦꯔꯁꯦ ꯀꯩꯅꯣ, ꯀꯩ ꯑꯣꯏꯗꯣꯏꯅꯣ ꯍꯥꯏꯕ ꯀꯥꯟꯗꯅꯦ, ꯑꯃ ꯋꯤꯌꯔ ꯐꯨꯗꯀ, ꯍꯥꯏꯗꯤ ꯆꯥꯕ꯭ꯔꯥ ꯀꯝꯕꯥꯏꯅꯦꯁꯟ ꯆꯥꯟꯅꯗꯕꯗꯣ, ꯑꯗꯨꯒꯨꯝꯕꯗ ꯑꯃ ꯗꯦꯔ ꯑꯃ ꯄꯤꯕꯤꯔꯝꯃꯣꯅꯦ꯫ ꯃꯦꯠꯆ ꯑꯁꯤꯒꯤ ꯐꯥꯔꯁ ꯍꯥꯐ ꯀꯩꯅꯣꯒꯤ ꯗꯥ ꯂꯥꯏꯌꯨꯒꯤꯗꯤ ꯉꯥꯔꯤꯅꯦ, ꯃꯣꯔꯣꯛꯅꯦ, ꯆꯤꯅꯤꯅꯦ ꯃꯦꯠꯂ ꯆꯥꯔꯛꯑꯣ꯫ ꯁ꯭ꯄꯣꯔꯇꯤꯡ ꯂꯥꯏꯕ꯭ꯔꯦꯔꯤ ꯑꯣꯔꯒꯅꯥꯏꯖꯦꯁꯟ SLO ꯍꯥꯏꯖꯔꯨꯕꯗ ꯍꯔꯥꯎ ꯍꯔꯥꯎ ꯂꯥꯛꯄꯤꯕ ꯑꯩꯈꯣꯏ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯌꯦꯔꯨꯝ ꯍꯩꯅꯧꯒ꯫ ꯈ꯭ꯋꯥꯏꯔꯥꯛꯄꯝ ꯅꯤꯡꯊꯧ ꯌꯦꯟꯕ ꯍꯣꯏ, ꯑꯩ ꯇꯥꯏ, ꯇꯥꯏ꯫ ꯌꯦꯔꯨꯝ ꯍꯥꯏꯁꯦ ꯀꯩꯅꯣ? ꯌꯦꯔꯨꯝ ꯑꯇꯥꯎꯕ ꯑꯣꯏꯗꯣꯏꯔꯥ ꯅꯠꯇ꯭ꯔꯒ ꯑꯍꯤꯡꯕ ꯑꯣꯏꯗꯣꯏꯔꯥ? ꯕꯤꯁꯅꯨꯄꯨꯔ ꯑꯐꯨꯠꯄꯒ? ꯋꯥꯍꯩ ꯃꯉꯥ ꯇꯔꯥꯗꯪ ꯊꯝꯕꯤꯅꯕꯒꯤꯗꯃꯛꯇ ꯑꯣ, thank you. ꯅꯤꯡꯁꯤꯡ ꯗꯥ ꯁꯍꯤꯜ, ꯍꯥꯏ ꯇꯧꯔꯝꯃꯣ, ꯍꯥꯏ ꯇꯧꯔꯝꯃꯣ꯫ ꯍꯥꯏ꯫ ꯗꯥ ꯖꯣꯅꯤ, ꯍꯥꯏ ꯇꯧꯔꯝꯃꯣ꯫ ꯇꯥ ꯊꯤꯕ ꯂꯩꯔꯦ, ꯇꯥ ꯊꯤꯕ꯫ ꯀꯤꯗꯦꯕ ꯑꯩꯕꯨ ꯇꯧꯕꯗꯣ꯫ ꯃꯇꯨꯡ ꯀꯤꯍꯜꯂꯒꯦꯀꯣ꯫ ꯃꯌꯥꯝ ꯗꯥꯂꯥꯆꯤꯝ ꯈꯣꯏꯅ ꯀꯥꯈ꯭ꯔꯦ꯫ ꯆꯦꯕꯦꯝ, ꯀꯥꯕꯁꯦ ꯀꯩ ꯐꯥꯎꯒꯦ? ꯀꯥꯈ꯭ꯔꯦ, ꯍꯥ? ꯍꯣꯏ, ꯀꯥꯕꯁꯦ ꯀꯩ ꯐꯥꯎꯒꯦ? ꯆꯠꯂꯣ, ꯆꯠꯂꯣ, ꯆꯠꯂꯣ꯫ ꯃꯌꯥꯝ, ꯍꯧꯖꯤꯛꯀꯤꯗꯣ ꯆꯦꯕꯦꯝ ꯈꯣꯏꯒ ꯁꯥꯟꯅꯕꯅꯦꯕꯀꯣ꯫ ꯆꯦꯕꯦꯝꯒ ꯀꯩꯒꯅꯣ ꯁꯥꯟꯅꯩꯁꯦ? ꯁꯣꯝꯗ ꯂꯥꯛꯑꯣ, ꯆꯦꯕꯦꯝ, ꯁꯣꯝꯗ ꯂꯥꯛꯑꯣ꯫ ꯀꯩꯅꯣꯒ, ꯀꯔꯤ? ꯁꯤꯗ, ꯁꯤꯗ꯫ ꯀꯩꯕ? ꯃꯣꯏꯒꯤꯗꯣ꯫ ꯀꯩꯕ? ꯀꯔꯤ? ꯑꯩꯈꯣꯏ ꯉꯁꯤꯒꯤ ꯀꯣꯝ ꯄ꯭ꯔꯣꯖꯦꯛ꯫ ꯂꯣꯛꯇꯥꯛ ꯄ꯭ꯔꯣꯖꯦꯛ ꯀꯣꯝ ꯍꯥꯏꯕ꯭ꯔꯥ? ꯄ꯭ꯔꯥꯏꯖ ꯊꯝꯕꯤꯈꯤꯕ ꯑꯗꯨꯒ ꯑꯩꯈꯣꯏ ꯆꯦꯕꯦꯝ ꯈꯣꯏꯅ ꯀꯥꯔꯦ, ꯑꯁꯨꯛꯀꯤ ꯍꯔꯥꯎꯕ꯭ꯔꯣ? ꯍꯔꯥꯎꯔꯦ, ꯌꯥꯝ ꯊꯤ ꯍꯔꯥꯎꯔꯦ꯫ ꯀꯩꯅꯣꯒꯤ ꯁꯤꯅꯅꯦ, ꯗꯥꯂꯥꯆꯤꯝ ꯈꯣꯏꯒꯤꯅꯦ, ꯃꯧ ꯌꯥꯏꯃꯒꯤ ꯃꯅꯥꯎ, ꯃꯆꯟꯅꯨꯄꯤ ꯍꯥꯏꯗꯣꯛꯄ꯭ꯔꯥ? ꯃꯅꯥꯎꯅꯨꯄꯤ ꯅꯠꯇ꯭ꯔꯣ? ꯃꯅꯥꯎꯅꯨꯄꯤ꯫ ꯈꯪꯗꯦ, ꯃꯆꯟꯅꯨꯄꯤ꯫ ꯍꯔꯥꯎꯔꯦ, ꯅꯨꯡꯉꯥꯏꯔꯦ꯫ ꯃꯥ ꯂꯦꯡꯉꯣ꯫ ꯅꯥꯎ ꯃꯩ ꯆꯥꯔꯦ꯫ ꯑꯕꯨꯡꯉꯣ, ꯑꯕꯨꯡꯉꯣ꯫ ꯃꯨꯟꯅꯔꯦ, ꯑꯉꯥꯡ ꯑꯅꯤ ꯃꯨꯟꯅꯔꯦ꯫ ꯄꯤꯌꯣ ꯁꯦ꯫ ꯃꯌꯥꯝ, ꯑꯩ ꯌꯨꯝ ꯍꯜꯂꯛꯑꯦ꯫ ꯑꯗꯣ ꯉꯁꯤꯒꯤ ꯕꯣꯜꯁꯦ ꯃꯌꯥꯝꯁꯨ ꯈꯤꯇꯪ ꯒ꯭ꯌꯥꯟ ꯇꯥꯗꯕ ꯌꯥꯎꯔꯝꯒꯅꯤꯕꯀꯣ꯫ ꯉꯁꯤꯒꯤ ꯕꯣꯜꯁꯦ ꯗꯥꯂꯥꯆꯤꯝꯕ ꯇꯤꯝꯒ ꯑꯗꯨꯒ ꯃꯣꯏꯒꯤ ꯄ꯭ꯔꯣꯖꯦꯛꯀꯤ ꯇꯤꯝ ꯑꯃꯒ ꯁꯥꯟꯅꯕꯅꯦꯕꯀꯣ꯫ ꯑꯗꯨꯒ ꯗꯥꯂꯥꯆꯤꯝꯕꯅ ꯀꯥꯔꯦ, ꯌꯥꯝ ꯍꯔꯥꯎꯔꯦ꯫ ꯑꯗꯣ ꯉꯁꯤ ꯀꯥꯕꯁꯤꯅ ꯂꯣꯏꯕ ꯅꯠꯇꯦꯕꯀꯣ꯫ ꯑꯗꯨꯝ ꯃꯊꯪ ꯃꯊꯪ ꯃꯌꯥꯝ ꯁꯥꯟꯅꯈꯤꯗꯧ ꯋꯥꯠꯂꯤꯕꯀꯣ꯫ ꯑꯗꯣ ꯉꯁꯤꯒꯤ ꯑꯣꯏꯅꯗꯤ ꯗꯥꯂꯥꯆꯤꯝꯕꯅ ꯀꯥꯔꯦ꯫ ꯑꯗꯨꯒꯤ ꯃꯇꯨꯡꯗ ꯑꯃꯨꯛ ꯀꯩꯅꯣꯒ, ꯌꯨꯇꯨꯕꯔꯒ ꯔꯤꯂꯤꯐ ꯀꯦꯝꯒꯤ ꯃꯤꯒ ꯁꯥꯟꯅꯕꯅꯦꯕꯀꯣ꯫ ꯑꯗꯨꯗꯣ ꯑꯩꯅ ꯂꯩꯔꯤꯉꯩꯗꯗꯤ ꯌꯨꯇꯨꯕꯔꯁꯤꯡꯅ ꯒꯣꯜ ꯑꯍꯨꯝ ꯆꯜꯍꯧꯕꯅꯦ꯫ ꯑꯗꯨꯒꯤ ꯃꯇꯨꯡꯗꯗꯤ ꯑꯩ ꯌꯨꯝ ꯍꯜꯂꯛꯑꯦꯕꯀꯣ꯫ ꯑꯩꯁꯦ ꯌꯨꯝꯗꯁꯨ ꯊꯦꯡꯅ ꯍꯟꯖꯟꯕꯁꯦ ꯌꯥꯗꯕꯀꯣ꯫ ꯑꯗꯨꯒꯤ ꯌꯨꯝ ꯑꯩ ꯊꯦꯡꯉꯦꯅ ꯑꯗꯨꯝ ꯍꯜꯂꯛꯑꯦ꯫ ꯑꯗꯣ ꯉꯁꯤ ꯅꯨꯃꯤꯠꯁꯦ ꯌꯥꯝ ꯍꯔꯥꯎꯋꯦ꯫ ꯁꯨꯃꯥꯏꯅ ꯌꯨꯇꯨꯕꯔꯁꯤꯡꯒ, ꯃꯌꯥꯝꯅ ꯍꯦꯟꯅ ꯈꯪꯅꯔꯕ ꯌꯨꯇꯨꯕꯔꯁꯤꯡꯒ ꯎꯅꯕ ꯐꯪꯕꯁꯦ ꯌꯥꯝ ꯍꯔꯥꯎꯋꯦ꯫ ꯃꯣꯏꯅꯁꯨ ꯑꯩꯅꯒ ꯑꯩꯈꯣꯏ ꯕ꯭ꯂꯣꯛ ꯃꯆꯥ ꯑꯃ ꯅꯝꯃꯛꯀꯦꯀꯣ, ꯕ꯭ꯂꯣꯛ ꯑꯝꯇ ꯅꯝꯃꯛꯀꯦꯀꯣ ꯍꯥꯏꯕꯗꯣ, "ꯍꯣꯏ, ꯅꯝꯃꯣ, ꯅꯝꯃꯣ, ꯍꯣꯏ, ꯅꯝꯃꯣ, ꯅꯝꯃꯣ" ꯀꯥꯏꯅꯀꯣ ꯌꯥꯝꯅ, ꯈꯪꯗꯦ, ꯃꯣꯏꯒꯤ ꯔꯦꯁꯄꯣꯟꯁꯇꯣ ꯌꯥꯝ ꯐꯖꯩ ꯍꯥꯏꯇꯥꯔꯦ꯫ ꯄꯣꯖꯤꯇꯤꯚ ꯚꯥꯏꯕꯁ ꯉꯥꯛꯇ ꯂꯥꯛꯑꯦ ꯍꯥꯏꯇꯥꯔꯦ꯫ ꯃꯣꯏꯒ ꯚꯤꯗꯤꯑꯣ ꯀꯩꯀꯥ ꯅꯝꯃꯤꯟꯅꯕꯁꯨꯀꯣ ꯌꯥꯝꯅ ꯅꯨꯡꯉꯥꯏ꯫ ꯁꯨꯃꯥꯏꯅ ꯑꯩꯈꯣꯏ ꯃꯁꯦꯟ ꯅꯣꯡ ꯐꯥꯗꯣꯛ ꯊꯦꯡꯅꯕꯗ ꯌꯥꯝꯅ ꯍꯔꯥꯎ ꯇꯌꯥꯝꯅ ꯋꯥꯔꯤ ꯁꯥꯟꯅꯗꯅ ꯑꯗꯨꯃꯥꯏꯅ ꯑꯗꯨꯝ ꯇꯧꯃꯤꯟꯅꯕꯁꯦ ꯌꯥꯝꯅ ꯍꯔꯥꯎꯋꯦꯕꯀꯣ꯫ ꯑꯗꯣ ꯑꯩ ꯈꯔꯗꯤ ꯅꯔꯚꯁ ꯆꯠꯂꯦ ꯑꯍꯥꯟꯕꯗ꯫ ꯋꯥꯁꯦ ꯌꯥꯝ ꯇꯠꯂꯦ ꯍꯥꯏꯇꯥꯔꯦ, ꯍꯥꯏꯐꯝ ꯈꯪꯗꯕ, ꯍꯥꯏꯗꯤ ꯑꯗꯨꯝ ꯍꯥꯟꯅꯗꯤ ꯐꯣꯟꯗ ꯑꯗꯨꯝ ꯌꯦꯡꯉꯝꯃꯤꯗꯅ, ꯑꯗꯨꯒ ꯁꯨꯃꯥꯏꯅ ꯗꯥꯏꯔꯦꯛ ꯊꯦꯡꯅꯕꯗꯗꯤꯀꯣ, ꯍꯥꯏꯗꯤ ꯈꯔꯗꯤ ꯆꯤꯟ ꯂꯩꯁꯦ ꯇꯠꯂꯦ ꯍꯥꯏꯇꯥꯔꯦ, ꯅꯔꯚꯁ ꯆꯠꯂꯦ ꯍꯥꯏꯇꯥꯔꯦ꯫ ꯑꯍꯥꯟꯕ ꯑꯣꯏꯕꯒꯤꯀꯣ ꯑꯩꯁꯨ ꯀꯩ ꯍꯪꯗꯣꯏꯅꯣ ꯈꯪꯗꯕꯒꯤꯀꯣ ꯑꯍꯪꯕ ꯑꯝꯗ ꯄꯪꯍꯪ ꯍꯪꯉꯦ꯫ ꯑꯗꯨꯒ ꯑꯩꯅ ꯗꯤꯌꯔ ꯍꯪꯕꯁꯤꯡꯅꯁꯨꯀꯣ ꯌꯥꯝꯅ ꯑꯗꯨꯝ ꯃꯨꯟꯅ ꯈꯜꯂꯒꯀꯣ ꯑꯃꯃꯝꯗꯤ ꯂꯣꯏ ꯍꯥꯏꯅꯔꯛꯑꯦ꯫ ꯑꯗꯣ ꯑꯗꯨꯒꯤ ꯗꯤꯌꯔꯁꯤꯡꯗꯣ ꯑꯩ ꯃꯊꯪ ꯃꯊꯪ ꯇꯧꯕ ꯍꯧꯔꯛꯑꯒꯦ꯫ ꯌꯨꯇ꯭ꯌꯨꯕꯔ ꯑꯆꯧꯕꯁꯤꯡꯅ ꯄꯤꯔꯛꯄ ꯗꯤꯌꯔ ꯁꯦꯔꯤꯁꯀꯣ ꯍꯧꯔꯛꯑꯒꯦ꯫ ꯑꯗꯨꯁꯨ ꯃꯌꯥꯝ ꯉꯥꯏꯕꯤꯔꯝꯃꯣ꯫ ꯉꯁꯤꯒꯤ ꯕ꯭ꯂꯣꯒ ꯁ꯭ꯋꯥꯏ ꯂꯣꯏꯁꯤꯟꯖꯔꯒꯦ ꯃꯌꯥꯝ꯫ ꯃꯊꯪ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ꯫